ꯍꯥꯏ ꯒꯥꯏꯁ, ꯍꯣꯂꯤ ꯃꯣꯂꯤ ꯒꯥꯏꯁ꯫ ꯉꯁꯤꯗꯤ ꯑꯩꯈꯣꯏꯒꯤ ꯍꯪꯒꯥꯝ ꯃꯔꯨꯒ ꯉꯥꯁꯤꯡꯒ ꯊꯣꯡꯕꯒꯤ ꯁ꯭ꯇꯥꯏꯜꯁꯦ ꯑꯩꯈꯣꯏ ꯃꯌꯥꯝ ꯌꯦꯡꯃꯤꯟꯅꯁꯤ꯫ ꯑꯗꯣ ꯁꯔꯛꯁꯤꯒꯁꯨ ꯇꯟ ꯍꯧꯕꯩꯁꯨ ꯌꯦꯡꯃꯤꯟꯅꯁꯤ꯫ ꯑꯗꯨꯅꯤ ꯃꯌꯥꯝ ꯇꯟꯁꯦ ꯀꯃꯥꯏꯅ ꯍꯧꯒꯗꯒꯦ, ꯀꯃꯥꯏꯅ ꯇꯣꯠꯀꯗꯒꯦ ꯍꯥꯏꯕꯁꯦ ꯃꯌꯥꯝ ꯌꯦꯡꯃꯤꯟꯅꯁꯤ꯫ ꯃꯌꯥꯝ ꯍꯩꯇꯕ ꯏꯆꯤꯟ ꯏꯅꯥꯎ ꯃꯌꯥꯝ ꯃꯨꯟꯅ ꯌꯦꯡꯕꯤꯍꯧꯔꯣ꯫ ꯁꯤꯅꯤ ꯃꯌꯥꯝ, ꯍꯣꯂꯤ ꯃꯣꯂꯤ ꯒꯥꯏꯁ, ꯕꯤ ꯁꯣꯃꯥ ꯕ꯭ꯂꯣꯛ ꯃꯌꯥꯝ ꯐꯖꯅ ꯌꯦꯡꯃꯤꯟꯅꯁꯤ꯫ ꯁꯤꯅ ꯉꯥ ꯊꯣꯡꯕꯒꯤ ꯇꯤꯜꯍꯧꯅꯤ, ꯇꯣꯃꯦꯇꯣꯁꯨ ꯊꯝꯃꯦ, ꯇꯣꯃꯦꯇꯣ ꯑꯃꯈꯛ ꯍꯥꯞꯇꯧꯔꯤꯃꯤ꯫ ꯑꯁꯤꯒ ꯊꯥꯎ ꯊꯥꯡꯒꯠꯂꯦ꯫ ꯑꯗꯩ ꯉꯥꯁꯤꯗꯤ ꯍꯥꯟꯅ ꯉꯧ ꯂꯣꯏꯈꯔꯦꯀꯣ꯫ ꯁꯤꯒꯗꯤ ꯑꯩ ꯁꯨꯠ ꯇꯧꯕ ꯉꯝꯍꯧꯗ꯭ꯔꯦ꯫ ꯃꯌꯥꯝ ꯉꯥꯁꯦ ꯀꯤꯂꯣ 1 ꯍꯦꯟꯕ ꯉꯥꯅꯤ꯫ ꯑꯗꯣ ꯇꯤꯜꯍꯧ ꯆꯅꯝ ꯍꯥꯞꯄꯦ, ꯉꯧꯔꯦ, ꯉꯧꯔꯅꯤ꯫ ꯍꯧꯖꯤꯛ ꯈꯥꯕꯩ ꯊꯥꯔꯅꯤ꯫ ꯃꯌꯥꯝ ꯍꯥꯎꯅ ꯊꯨꯝꯅ ꯃꯔꯩ ꯃꯨꯟꯅ ꯊꯣꯡꯕꯁꯦ ꯃꯌꯥꯝ ꯀꯃꯥꯏꯅ ꯊꯣꯡꯗꯣꯏꯅꯣ, ꯀꯃꯥꯏꯅ ꯊꯣꯡꯉꯤꯅꯣ ꯍꯥꯏꯕꯁꯦ ꯃꯌꯥꯝ ꯌꯦꯡꯃꯤꯟꯅꯁꯤ꯫ ꯐꯖꯅ ꯑꯍꯥꯟꯕꯃꯛꯇꯗ ꯇꯤꯜꯍꯧ ꯍꯥꯞꯄꯦ, ꯑꯗꯩꯗꯤ ꯃꯣꯔꯣꯛ ꯑꯀꯪꯕ ꯍꯥꯞꯄꯦ, ꯇꯦꯖꯄꯇꯥꯗꯤ ꯍꯥꯞꯇ ꯃꯥꯜꯂꯦ, ꯇꯦꯖꯄꯇꯥꯗꯤ ꯍꯥꯞꯇꯦ꯫ ꯑꯗꯣ ꯐꯖꯅ ꯈꯥꯕꯩ ꯊꯥꯔꯦ, ꯀꯣꯔꯣ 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 ꯑꯣꯜꯂꯦ꯫ ꯑꯗꯨꯅꯤ ꯃꯌꯥꯝ ꯌꯦꯡꯃꯤꯟꯅꯁꯤ, ꯇꯞ ꯇꯞꯅ ꯃꯤꯠꯌꯦꯡ ꯇꯥꯃꯤꯟꯅꯁꯤ꯫ ꯃꯌꯥꯝ ꯃꯥꯒꯤ ꯇꯤꯜꯍꯧ ꯆꯅꯝꯁꯦ ꯐꯖꯅ ꯃꯨꯜꯂꯕ ꯀꯥꯟꯗꯅꯦꯕꯀꯣ ꯁꯤꯗꯩ ꯍꯥꯞꯇꯣꯏꯁꯦ ꯍꯪꯒꯥꯝ ꯃꯔꯨꯅꯤ, ꯃꯌꯨꯝꯒꯤ ꯑꯁꯦꯡꯕ ꯑꯗꯨꯅꯤꯀꯣ ꯃꯌꯥꯝ꯫ ꯃꯌꯥꯝ ꯇꯞ ꯇꯞꯅ ꯌꯦꯡꯃꯤꯟꯅꯁꯤ꯫ ꯉꯥꯁꯤꯁꯨ ꯐꯖꯔꯦ, ꯉꯥꯁꯤꯁꯨ ꯀꯤꯂꯣ 1 ꯍꯦꯟꯕꯅꯤ꯫ ꯆꯥꯒꯗꯒꯤ ꯁꯤꯒ ꯂꯩꯔꯦ꯫ गरम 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 से उतर गया है। ꯃꯌꯥꯝ ꯌꯦꯡꯉꯨ, ꯄꯣꯠ ꯑꯃ ꯊꯣꯡꯕ ꯃꯇꯝꯗ ꯑꯩꯈꯣꯏꯒꯤ ꯃꯔꯩ ꯃꯨꯟꯅ ꯊꯣꯡꯉꯗꯤ ꯂꯣꯏꯅ ꯍꯥꯎꯕꯅꯤ꯫ ꯑꯗꯣ ꯃꯔꯩ ꯃꯨꯟꯅꯅꯤ, ꯐꯖꯅ ꯃꯨꯜꯂꯦ꯫ ꯑꯗꯨꯒ ꯍꯧꯖꯤꯛ ꯃꯌꯥꯝ ꯃꯊꯛꯁꯤꯒ ꯑꯩꯈꯣꯏꯒꯤ ꯏꯁꯤꯡ ꯍꯥꯞꯀꯅꯤꯀꯣ, ꯑꯩꯈꯣꯏ ꯆꯥꯅꯕ ꯆꯥꯡꯗꯀꯣ꯫ ꯑꯩꯈꯣꯏ ꯉꯥꯁꯤꯁꯨ ꯐꯖꯅ ꯂꯨꯞꯍꯟꯕ ꯃꯊꯧ ꯑꯃ ꯆꯪꯉꯤꯗꯅꯀꯣ, ꯍꯥꯎꯅ ꯊꯣꯡꯒꯅꯤ ꯍꯥꯏꯔꯗꯤꯀꯣ꯫ ꯃꯔꯩ ꯃꯨꯟꯅꯁꯦ ꯃꯥ ꯉꯧꯕ ꯂꯣꯏꯔꯦ꯫ ꯑꯗꯨꯒꯤ ꯃꯊꯛꯁꯤꯒ ꯑꯩꯈꯣꯏꯒꯤ ꯍꯧꯖꯤꯛ ꯏꯁꯤꯡ ꯍꯥꯞꯄꯒꯤ ꯇꯥꯟꯖꯥ ꯍꯥꯏꯗꯨꯅꯦꯕꯀꯣ꯫ ꯍꯧꯖꯤꯛ ꯒ꯭ꯂꯥꯁ ꯑꯃ, ꯑꯍꯥꯟꯕꯃꯛꯇꯗ ꯃꯥꯅ ꯏꯁꯤꯡꯁꯦ ꯒ꯭ꯂꯥꯁ ꯑꯃ ꯂꯧꯔꯦ, ꯑꯗꯨ ꯍꯩꯖꯤꯜꯂꯦ꯫ ꯑꯗꯣ ꯍꯩꯒꯗꯕ ꯋꯥꯠꯂꯤ꯫ ꯃꯌꯥꯝ ꯁꯤꯅꯤ, ꯃꯤꯠꯌꯦꯡ ꯃꯨꯟꯅ ꯃꯨꯟꯅ ꯌꯦꯡꯕꯤꯌꯨ꯫ ꯃꯨꯟꯅ ꯌꯦꯡꯗ꯭ꯔꯒꯗꯤ ꯀꯩꯁꯨꯝꯕꯨ ꯈꯪꯍꯧꯔꯣꯏ꯫ ꯑꯗꯨꯅ ꯀꯛꯇꯅ ꯁ꯭ꯀꯤꯞ ꯇꯧꯗꯅ ꯃꯌꯥꯝ ꯐꯖꯅ ꯃꯌꯦꯛ ꯁꯦꯡꯅ ꯌꯦꯡꯕꯤꯌꯨ꯫ ꯑꯗꯨꯅꯤ ꯃꯌꯥꯝ, ꯈꯪꯉꯕ? ꯃꯌꯥꯝ ꯁꯣꯝꯗꯁꯨ ꯉꯧꯔꯤ, ꯁꯥꯏꯠ ꯑꯃꯗꯁꯨ ꯇꯟꯒꯤ ꯍꯥꯟꯅ ꯔꯦꯗꯤ ꯇꯧꯕꯒꯤ ꯃꯊꯪ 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 ꯀꯣ, ꯏꯟꯖꯥꯡꯅ ꯂꯣꯏꯅꯕ ꯍꯥꯏꯅꯅꯀꯣ, ꯇꯟ ꯇꯣꯠꯄꯁꯤꯅꯦꯕ ꯃꯦꯟ ꯃꯔꯨ꯫ ꯑꯩꯈꯣꯏꯒꯤ ꯇꯟ ꯇꯣꯠꯄꯁꯦ, ꯇꯟ ꯇꯣꯠꯄꯗ ꯂꯩꯔꯦꯀꯣ, ꯍꯥꯎꯕ, ꯊꯨꯝꯕ, ꯊꯣꯠꯄ, ꯃꯣꯟ ꯃꯣꯟ ꯂꯥꯎꯕ ꯍꯥꯏꯁꯦ꯫ ꯑꯗꯣ ꯇꯟ ꯇꯣꯠꯄꯁꯤꯁꯨ ꯌꯦꯡꯍꯧꯋꯣꯕꯀꯣ, ꯑꯩꯈꯣꯏ ꯃꯩꯇꯩ ꯃꯆꯥꯒꯤꯗꯤ ꯑꯅꯝꯕ ꯍꯩꯒꯟꯗꯦꯕ꯫ ꯑꯗꯣ ꯑꯩꯅ ꯁꯨꯃꯥꯏꯅ ꯍꯥꯏꯔꯦꯅꯀꯣ, ꯃꯌꯥꯝ ꯄꯨꯝꯅꯃꯛ ꯋꯥꯔꯧꯕꯤꯒꯅꯨ, ꯁꯥꯎꯕꯤꯒꯅꯨ, ꯑꯍꯩꯕꯁꯨ ꯃꯌꯥꯝ ꯂꯩꯔꯤ ꯄꯣꯠꯅꯤ ꯑꯩꯈꯣꯏ ꯃꯩꯇꯩ ꯃꯆꯥꯗꯁꯨ꯫ ꯑꯗꯣ ꯃꯣꯏꯒꯤ ꯑꯣꯏꯅꯗꯤ ꯇꯟ ꯇꯣꯠꯄꯁꯦ ꯃꯍꯩꯔꯣꯟꯗꯒꯤ ꯄꯣꯛꯂꯛꯄꯗꯒꯤ ꯌꯥꯎꯔꯕ ꯄꯣꯠ ꯑꯃꯒꯨꯝꯕꯅꯦꯕꯀꯣ ꯃꯌꯥꯝ꯫ ꯑꯗꯨꯅ ꯇꯟ ꯇꯣꯠꯄꯁꯦ ꯌꯥꯝꯅ ꯌꯦꯡꯕꯤꯌꯨ꯫ ꯑꯍꯥꯟꯕꯃꯛꯇꯗ ꯃꯥꯅ ꯏꯁꯤꯡꯁꯦ ꯊꯨꯝꯒꯗꯤ ꯍꯥꯞꯇꯦꯀꯣ꯫ ꯑꯗꯣ ꯁꯣꯝꯗꯁꯨ ꯀꯨꯞꯁꯜꯂꯒ ꯊꯝꯃꯤ ꯃꯤꯅꯤꯠ 2-3ꯒꯤꯗꯃꯛꯇ꯫ ꯑꯗꯣ ꯉꯥꯒꯗꯤ ꯍꯥꯞꯇ꯭ꯔꯤ꯫ ꯑꯗꯣ ꯈꯤꯇꯪ ꯁꯧꯒꯠꯂꯀꯥꯟꯗ ꯉꯥꯁꯦ ꯍꯥꯞꯇꯣꯔꯤꯕꯅꯦꯕꯀꯣ ꯃꯌꯥꯝ꯫ ꯏꯁꯤꯡꯁꯨ ꯐꯖꯅ ꯃꯄꯨꯡ ꯐꯥꯅ ꯍꯥꯞꯇ꯭ꯔꯤꯑꯕꯀꯣ꯫ ꯑꯗꯣ ꯃꯌꯥꯝ ꯇꯟ ꯇꯣꯠꯄꯁꯤꯁꯨ ꯌꯦꯡꯕꯤꯌꯨꯀꯣ ꯃꯌꯥꯝ꯫ Hi guys, holy moly guys, B Sharma ꯕ꯭ꯂꯣꯛꯀꯤ ꯃꯤ ꯆꯦꯅꯦꯜꯁꯤꯕꯨ ꯃꯤꯠꯌꯦꯡ ꯀꯩꯅꯣ ꯇꯧꯅ ꯌꯦꯡꯕꯤꯌꯨ, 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 ꯌꯦꯡꯕꯤꯌꯨ꯫ ꯇꯟ ꯇꯣꯠꯄꯁꯦ ꯃꯌꯥꯝ ꯌꯦꯡꯕꯤꯌꯨ, ꯌꯦꯡꯕꯤꯌꯨ꯫ ꯃꯍꯥꯎ ꯂꯩꯅ ꯇꯣꯠꯄ ꯇꯟꯅꯤ ꯃꯌꯥꯝ, ꯃꯍꯥꯎ ꯂꯩꯅ ꯇꯣꯠꯄ ꯇꯟꯅꯤ ꯃꯌꯥꯝ꯫ ꯃꯌꯥꯝ ꯌꯦꯡꯕꯤꯌꯨ, ꯌꯦꯡꯕꯤꯌꯨ, ꯌꯦꯡꯕꯤꯌꯨ꯫ ꯇꯟ ꯇꯣꯠꯄꯁꯦ ꯃꯌꯥꯝ ꯂꯣꯏꯁꯤꯜꯂꯛꯄꯒꯤ ꯇꯥꯟꯖꯥꯗꯨꯅꯤ꯫ ꯇꯟ ꯇꯣꯠꯄꯒꯤꯁꯨ ꯁꯣꯝꯗꯁꯨ ꯍꯩꯖꯥꯡꯁꯦ ꯑꯩꯈꯣꯏ ꯀꯨꯞꯅ ꯊꯝꯃꯤꯁꯦ ꯍꯥꯡꯗꯣꯛꯑꯦ ꯃꯌꯥꯝ꯫ ꯐꯖꯅ ꯃꯨꯜꯂꯦ ꯃꯁꯥ ꯅꯨꯡꯁꯥꯁꯦ꯫ ꯃꯥꯅ ꯏꯁꯤꯡ ꯍꯥꯞꯈꯤꯕꯗꯣ ꯐꯖꯅ ꯒ꯭ꯔꯦꯚꯤ ꯑꯣꯏꯔꯦ꯫ ꯃꯊꯛꯁꯤꯒ ꯍꯧꯖꯤꯛ ꯏꯁꯤꯡꯁꯦ ꯍꯥꯞꯄꯅꯤ꯫ ꯏꯁꯤꯡꯁꯦ ꯍꯥꯞꯄ ꯀꯥꯟꯗ ꯑꯩꯈꯣꯏ ꯁꯧꯔꯀꯥꯟꯗ ꯑꯩꯈꯣꯏꯒꯤ ꯉꯥꯁꯤꯁꯨ ꯍꯥꯞꯇꯣꯏꯅꯦꯕꯀꯣ ꯃꯌꯥꯝ꯫ ꯑꯗꯨꯅ ꯃꯤꯠꯌꯦꯡ ꯃꯨꯟꯅ ꯌꯦꯡꯕꯤꯌꯨ, ꯆꯪꯕꯤꯌꯨ ꯍꯥꯏꯕ ꯋꯥꯐꯝꯁꯦ ꯊꯝꯖꯔꯤ ꯃꯌꯥꯝ꯫ ꯌꯦꯡꯕꯤꯌꯨ, ꯌꯦꯡꯕꯤꯌꯨ, ꯌꯦꯡꯕꯤꯌꯨ꯫ ꯃꯍꯥꯎ ꯂꯩꯕ ꯍꯩꯖꯥꯡꯅꯤ꯫ ꯍꯪꯒꯥꯝ ꯃꯔꯨꯒ ꯊꯣꯡꯕ ꯉꯥꯁꯤꯡꯒ꯫ ꯑꯗꯨꯅꯤ ꯃꯌꯥꯝꯁꯦ꯫ ꯇꯟꯁꯦ ꯎꯔꯦꯗꯅ, ꯑꯁꯤꯒꯩꯁꯤꯒ ꯃꯈꯨꯠꯁꯤꯅ ꯈꯨꯗꯨꯝꯁꯤꯅ ꯐꯖꯅ ꯇꯛꯇꯣꯔꯤꯅꯦꯕ, ꯈꯪꯉꯕ? ꯃꯔꯩ ꯃꯨꯟꯅ ꯃꯅꯨꯡ ꯌꯧꯅ ꯊꯤꯠꯄ ꯍꯥꯏꯗꯣ ꯁꯤꯅꯤꯀꯣ ꯃꯌꯥꯝ꯫ ꯐꯖꯅ, ꯐꯖꯅ, ꯐꯖꯅ ꯃꯈꯨꯠꯇ, ꯃꯥꯅ ꯍꯥꯏꯁꯤꯅ ꯃꯈꯨꯠꯇ ꯇꯣꯠꯇ꯭ꯔꯤ ꯐꯥꯎꯕ, ꯃꯥꯅꯦ, ꯀꯩ ꯍꯥꯏꯗꯣꯏꯅꯣ, ꯉꯁꯥꯏ ꯃꯇꯦꯛꯁꯤꯒ ꯑꯩꯈꯣꯏꯒꯤ ꯃꯈꯨꯠꯇ ꯑꯩꯈꯣꯏꯒꯤ ꯇꯣꯠꯍꯟꯗꯅ ꯇꯣꯠꯇꯣꯏꯅꯦꯕꯀꯣ ꯃꯌꯥꯝ꯫ ꯇꯣꯠꯂꯗꯤ ꯃꯨꯟꯗ꯭ꯔꯤ ꯍꯥꯏꯌꯦꯕꯀꯣ꯫ ꯑꯗꯨꯅꯤ ꯃꯌꯥꯝꯁꯦ ꯂꯣꯏꯁꯤꯜꯂꯛꯄꯒꯤ ꯇꯥꯟꯖꯥ ꯍꯥꯏꯗꯨ ꯌꯧꯔꯛꯑꯦ ꯃꯌꯥꯝ꯫ ꯃꯌꯥꯝ ꯁꯤꯅꯤ ꯇꯟ ꯍꯧꯕꯒꯤ ꯁ꯭ꯇꯥꯏꯜ, ꯑꯗꯩꯗꯤ ꯍꯪꯒꯥꯝ ꯃꯔꯨꯒ ꯉꯥꯁꯤꯡꯒ ꯊꯣꯡꯕꯒꯤ ꯁ꯭ꯇꯥꯏꯜ ꯍꯥꯏꯕꯗꯣ ꯁꯤꯅꯤꯀꯣ ꯃꯌꯥꯝ꯫ ꯑꯍꯥꯎꯕ ꯍꯩꯖꯥꯡ ꯑꯃꯗꯤ ꯑꯃꯅꯤ ꯃꯌꯥꯝ꯫ ꯍꯪꯒꯥꯝ ꯃꯔꯨꯒ ꯊꯣꯡꯕ, ꯉꯥꯁꯤꯡꯒ ꯊꯣꯡꯕꯁꯦ ꯍꯥꯎꯗꯤ ꯍꯥꯎꯕꯅꯤ꯫ ꯃꯃꯥꯡꯗꯁꯨ ꯑꯩ ꯃꯌꯥꯝ ꯖꯥꯡꯈꯩꯗ ꯍꯨꯝꯕꯨꯔꯛ ꯆꯥꯈ꯭ꯔꯦ, ꯍꯥꯎꯕꯅꯤ ꯐꯖꯅ꯫ ꯈꯪꯉꯕ? ꯇꯣꯃꯦꯇꯣꯒ ꯏꯆꯝ ꯆꯝꯅ ꯊꯣꯡꯕꯇꯁꯨ ꯅꯠꯇꯦ, ꯑꯩꯈꯣꯏ ꯃꯩꯇꯩꯒꯤ ꯆꯥꯛ ꯏꯟꯖꯥꯡ ꯈꯛꯇ ꯅꯠꯇꯦꯕ ꯍꯥꯎꯕꯁꯦ, ꯈꯪꯉꯕ? ꯍꯪꯒꯥꯝ ꯃꯔꯨꯒ ꯊꯣꯡꯕꯁꯨ ꯍꯥꯎꯕꯅꯤ꯫ ꯑꯩꯈꯣꯏ ꯃꯩꯇꯩꯒꯤꯗꯤ ꯑꯅꯝꯕ ꯍꯪꯒꯥꯝ ꯃꯔꯨꯒꯁꯦ ꯊꯣꯡꯗꯤ ꯊꯣꯡꯒꯟꯗꯕꯅꯤ꯫ ꯑꯗꯣ ꯍꯥꯎꯗꯤ ꯍꯥꯎꯕꯅꯤ, ꯃꯌꯥꯝꯁꯨ ꯑꯝꯇꯗꯤ ꯇ꯭ꯔꯥꯏ ꯇꯧꯕꯤꯌꯨ꯫ ꯕꯤ ꯁꯔꯃ ꯕ꯭ꯂꯣꯛꯀꯤ ꯚꯤꯗꯤꯑꯣꯁꯤꯕꯨ ꯌꯦꯡꯕꯤꯔꯒꯀꯣ ꯃꯌꯥꯝ ꯊꯣꯡꯕ ꯌꯥꯒꯅꯤꯀꯣ꯫ ꯃꯌꯥꯝ ꯇꯟ ꯇꯣꯠꯄꯁꯤꯁꯨ ꯃꯌꯥꯝ ꯍꯧꯕ ꯌꯥꯒꯅꯤ ꯁꯤꯒꯤ ꯅꯤꯌꯣꯝꯁꯤꯒꯀꯣ꯫ ꯁꯤꯒꯤ ꯅꯤꯌꯣꯝꯁꯤꯒ ꯀꯩꯒꯨꯝꯕ ꯍꯧꯔꯗꯤ 100ꯇ 100% ꯑꯃꯕꯨ ꯁꯣꯏꯔꯣꯏꯕꯀꯣ꯫ ꯇꯟꯗꯨꯁꯨ ꯐꯖꯅ ꯍꯥꯎꯒꯅꯤ, ꯃꯍꯥꯎ ꯂꯩꯒꯅꯤ, ꯇꯟꯗꯨꯁꯨ ꯐꯖꯅ ꯀꯥꯝꯒꯠꯀꯅꯤ, ꯃꯌꯥꯝ ꯊꯣꯠ ꯊꯣꯠ ꯂꯥꯎꯅꯤ, ꯃꯣꯟ ꯃꯣꯟ ꯂꯥꯎꯅꯤ꯫ ꯑꯗꯨꯒ ꯀꯨꯏꯅ ꯊꯝꯃꯁꯨ ꯐꯖꯅ ꯆꯥꯕ ꯌꯥꯅꯦꯕ, ꯈꯪꯉꯕ? ꯀꯨꯏꯅ ꯊꯝꯃꯁꯨ ꯃꯣꯟ ꯃꯣꯟ ꯂꯥꯎꯅ ꯂꯩꯅꯦꯕ, ꯈꯪꯉꯕ? ꯑꯩꯈꯣꯏ ꯈꯔ ꯈꯔ ꯂꯥꯎꯅ ꯂꯩꯕꯗꯣ ꯑꯗꯨ ꯑꯣꯏꯔꯣꯏꯕ, ꯈꯪꯉꯕ? ꯑꯗꯨꯅꯤ ꯃꯌꯥꯝ, ꯇꯞ ꯇꯞꯅ ꯌꯦꯡꯃꯤꯟꯅꯁꯤ ꯃꯌꯥꯝ꯫ Don't wanna sleep in, 'cause I got something to prove. I gotta take what I hate and finally make a move. I think of you and all the shit you don't do. Well, I'ma make hella sure that I don't become you. I have no regrets, yeah, I'll tat up my chest. I'll never forget what it's like to be in debt. ꯃꯌꯥꯝ ꯌꯦꯡꯉꯨꯀꯣ, ꯇꯟꯁꯤꯁꯨ ꯑꯩꯈꯣꯏ ꯃꯇꯨꯝ ꯃꯇꯨꯝ ꯇꯥꯔꯦ꯫ ꯑꯗꯣ ꯀꯌꯥꯅꯣ ꯊꯣꯛꯏꯁꯦ? ꯃꯔꯤ, ꯅꯤꯄꯥꯟ, ꯇꯟ ꯅꯤꯄꯥꯟꯅꯦꯕꯀꯣ ꯊꯣꯛꯏꯁꯦꯀꯣ꯫ ꯃꯌꯥꯝ ꯐꯖꯅ ꯃꯨꯟꯅ ꯌꯦꯡꯕꯤꯌꯨ꯫ ꯍꯧꯖꯤꯛ ꯇꯟ ꯍꯧꯕꯒꯤ ꯇꯥꯟꯖꯥꯁꯨ ꯌꯧꯔꯦ꯫ ꯑꯗꯣ ꯉꯥ ꯍꯥꯞꯄꯒꯤ ꯇꯥꯟꯖꯥꯁꯨ ꯌꯧꯔꯦꯀꯣ꯫ ꯉꯥ ꯍꯥꯞꯄꯒꯤ ꯇꯥꯟꯖꯥꯁꯦ ꯍꯧꯖꯤꯛ ꯉꯥ ꯍꯥꯞꯄꯦ ꯃꯌꯥꯝ꯫ ꯉꯥ ꯍꯥꯞꯄꯦ, ꯉꯥꯁꯤꯡ ꯍꯥꯞꯄꯦ, ꯉꯥꯁꯤꯡ ꯍꯥꯞꯄꯦ, ꯉꯥꯁꯤꯡ ꯍꯥꯞꯄꯦ, ꯑꯃꯃꯝꯇ ꯍꯥꯞꯅ ꯂꯩꯔꯦ ꯃꯥꯁꯦ꯫ ꯉꯥ ꯍꯥꯞꯄꯦ, ꯉꯥ ꯍꯥꯞꯄꯦ, ꯃꯌꯥꯝ ꯌꯦꯡꯕꯤꯁꯤ, ꯃꯌꯥꯝ ꯌꯦꯡꯕꯤꯁꯤ꯫ ꯃꯆꯨꯁꯨ ꯐꯖꯔꯦ, ꯃꯅꯝꯁꯨ ꯐꯖꯅ ꯐꯨꯒꯥꯏꯔꯦ ꯃꯅꯝꯁꯦ꯫ ꯃꯅꯝꯁꯦ ꯃꯌꯥꯝ, ꯏꯁ, ꯃꯥ ꯑꯣꯜꯂꯛꯇꯅ ꯑꯃꯃꯝ ꯍꯥꯞꯄꯁꯦ ꯄꯦꯟꯗꯅ ꯑꯃꯨꯛꯇ ꯖꯣꯔꯣꯠ ꯍꯥꯏꯅ ꯍꯩꯖꯤꯜꯂꯣ, ꯍꯩꯖꯤꯜꯂꯣ, ꯈꯥꯕꯩꯅ ꯀꯣꯊꯧꯅꯦ, ꯀꯣꯊꯧꯅꯦ, ꯀꯣꯊꯧꯅꯦ꯫ ꯐꯖꯅ ꯍꯥꯞꯆꯤꯜꯂꯦ꯫ ꯉꯥꯁꯨ ꯐꯖꯔꯦ ꯃꯌꯥꯝ, ꯃꯆꯨꯁꯦ ꯄꯤꯁꯁꯤꯁꯨ ꯐꯖ ꯆꯥꯎꯗ꯭ꯔꯥ ꯃꯌꯥꯝ? ꯏꯁ, ꯂꯣꯏ ꯍꯥꯞꯆꯤꯜꯂꯦꯅꯦ ꯉꯥ ꯀꯤꯂꯣ ꯑꯃꯁꯤꯕꯣ꯫ ꯈꯥꯡꯁꯤꯁꯨ ꯐꯖꯅ ꯊꯜꯂꯦ, ꯈꯥꯡꯁꯦ ꯐꯖꯅ ꯊꯜꯂꯦ ꯉꯥ ꯍꯥꯞꯄꯁꯤꯒꯀꯣ꯫ ꯈꯥꯡꯁꯤꯁꯨ ꯈꯤꯇꯪ ꯄꯤꯛꯇꯥꯅꯔꯦ ꯃꯌꯥꯝ, ꯉꯥꯁꯤꯒ ꯈꯥꯡꯁꯤꯒ ꯆꯥꯟꯅꯗ꯭ꯔꯦ ꯃꯌꯥꯝ꯫ ꯑꯗꯨꯅꯤ ꯃꯌꯥꯝ, ꯂꯣꯏꯁꯤꯜꯂꯛꯄ ꯇꯥꯟꯖꯥꯅꯤ ꯃꯌꯥꯝ꯫ ꯃꯨꯟꯅ ꯌꯦꯡꯕꯤꯌꯨ ꯃꯌꯥꯝ, ꯃꯨꯟꯅ ꯌꯦꯡꯕꯤꯌꯨ꯫ ꯉꯥ ꯊꯣꯡꯕ, ꯉꯥ ꯊꯣꯡꯕ, ꯉꯥ ꯊꯣꯡꯕ, ꯍꯪꯒꯥꯝ ꯃꯔꯨꯒ, ꯍꯪꯒꯥꯝ ꯃꯔꯨꯒ, ꯍꯪꯒꯥꯝ ꯃꯔꯨ ꯑꯉꯧꯕꯗꯨꯅꯤ꯫ Don't wanna sleep in, in, 'cause I got something to prove. I gotta take what I hate and finally make a move. I think of you and all the shit you don't do. Well, I'ma make hella sure that I don't become you. I have no regrets, yeah, I'll tat up my chest. I'll never forget what it's like to be in debt. Been stabbed in the back bed, I'll show you what happens. Pass me the mic and I'll show you with action. I feel this pain, you already know. Turn that to gains, let my money show. I've got these things that I can't let go. Watch me turn this life into something that you could never own. I feel this pain, you already know. Turn that to gains, let my money show. I've got these things that I can't let go. Watch me turn this life into something that you could never own. So fight and fight and die for the things you know you love. Do what you think is right and see life do what you want. ꯃꯌꯥꯝ ꯌꯦꯡꯕꯤꯁꯤ, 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 ꯌꯦꯡꯕꯤꯁꯤ꯫ ꯉꯥ ꯊꯣꯡꯕꯁꯦ ꯐꯖꯅ ꯃꯌꯦꯛ ꯁꯦꯡꯅ ꯁ꯭ꯀꯤꯞ ꯇꯧꯗꯅ ꯃꯌꯥꯝ ꯌꯦꯡꯕꯤꯌꯨ꯫ ꯂꯣꯏꯔꯝꯗꯥꯏꯒꯤ ꯃꯇꯥꯡꯅꯤꯀꯣ ꯃꯌꯥꯝ꯫ ꯍꯧꯖꯤꯛ ꯇꯟ ꯍꯧꯕꯒꯤ ꯇꯥꯟꯖꯥ ꯍꯥꯏꯗꯨꯁꯨ ꯌꯧꯁꯜꯂꯛꯑꯦ ꯃꯌꯥꯝ꯫ ꯍꯧꯖꯤꯛ ꯉꯥ ꯊꯣꯡꯕꯁꯦ ꯐꯤꯅꯤꯁꯤꯡ ꯂꯣꯏꯁꯜꯂꯛꯑꯦ, ꯂꯣꯏꯔꯦ, ꯂꯣꯏꯔꯦ, ꯊꯥꯡꯗꯔꯦ꯫ ꯐꯗꯤꯒꯣꯝ ꯌꯥꯎꯔꯗꯤ ꯃꯑꯣꯡ ꯇꯥꯒꯗꯕꯅꯤꯀꯣ ꯃꯌꯥꯝ꯫ ꯐꯗꯤꯒꯣꯝꯗꯤ ꯌꯥꯎꯗ꯭ꯔꯦꯀꯣ ꯃꯌꯥꯝ꯫ ꯐꯗꯤꯒꯣꯝꯁꯦ ꯂꯩꯔꯛꯇ꯭ꯔꯦ꯫ ꯑꯩꯈꯣꯏ ꯀꯥꯎꯊꯣꯛꯅ ꯏꯈꯠ ꯈꯠꯅ ꯆꯠꯄꯗꯀꯣ ꯃꯌꯥꯝ, ꯑꯩꯈꯣꯏ ꯂꯩꯔꯛꯇ꯭ꯔꯦꯕꯀꯣ꯫ ꯐꯗꯤꯒꯣꯝꯁꯦ ꯃꯊꯛꯇ ꯍꯥꯞꯄꯒꯗꯤ ꯌꯥꯝ ꯍꯦꯟꯅ ꯃꯑꯣꯡ ꯇꯥꯒꯗꯕꯅꯤꯀꯣ ꯃꯌꯥꯝ꯫ ꯍꯧꯖꯤꯛ ꯇꯟ ꯍꯧꯕꯒꯤ ꯇꯋꯥ ꯊꯥꯡꯒꯠꯂꯦ꯫ ꯇꯟꯁꯦ ꯌꯦꯡꯉꯨ, ꯑꯍꯥꯟꯕꯁꯦ ꯑꯁꯤꯅ ꯉꯔꯥꯡꯒꯤ ꯇꯟꯅꯤꯀꯣ ꯃꯌꯥꯝ꯫ ꯑꯁꯤꯁꯦ ꯁꯟꯗ ꯄꯤꯖꯅꯕ ꯍꯥꯏꯅ ꯊꯝꯃꯤꯅꯤ, ꯂꯪꯊꯣꯛꯇ꯭ꯔꯤꯉꯩꯀꯣ꯫ ꯁꯟ ꯆꯥꯗꯣꯏꯅꯤꯀꯣ ꯐꯖꯅ꯫ ꯑꯗꯨꯅꯤꯀꯣ ꯃꯌꯥꯝ, ꯃꯌꯥꯝ ꯌꯦꯡꯉꯨ, ꯇꯟꯁꯤꯁꯨ ꯇꯣꯠꯄꯒꯤ ꯇꯟꯖꯥ ꯌꯦꯡꯕ ꯅꯨꯡꯉꯥꯏꯕꯅꯤ꯫ ꯆꯣꯔꯣ, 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 ꯆꯣꯔꯣ ꯍꯥꯏꯅ ꯎꯔꯨ, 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 ꯄꯣꯔꯣꯛ ꯀꯣꯏꯅ ꯊꯥꯒꯤ ꯃꯃꯥꯏꯒꯨꯝꯕꯅꯤ ꯃꯥꯅ ꯇꯛꯊꯔꯛꯇꯣꯏꯁꯦꯀꯣ ꯃꯌꯥꯝ꯫ ꯇꯛꯏꯀꯣ ꯃꯌꯥꯝ, ꯆꯣ, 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 ꯐꯖꯅ ꯇꯛꯏꯀꯣ ꯃꯌꯥꯝ꯫ ꯃꯑꯣꯡ ꯇꯥꯅ, ꯋꯥꯎ! ꯍꯧꯖꯤꯛ ꯑꯍꯥꯟꯕꯒꯤ ꯇꯟꯅꯤ ꯇꯋꯥꯗ ꯊꯥꯡꯒꯠꯈ꯭ꯔꯦ꯫ ꯌꯦꯡꯉꯨ, ꯃꯩꯁꯨ ꯌꯥꯝ ꯀꯟꯅ ꯂꯩꯈꯠꯇꯦꯀꯣ, ꯑꯩꯈꯣꯏ ꯁ꯭ꯇꯤꯝꯗ ꯊꯝꯃꯒ ꯇꯧꯔꯤꯅꯤꯀꯣ ꯃꯌꯥꯝ꯫ ꯌꯦꯡꯉꯨ, ꯇꯟꯁꯦ ꯀꯥꯝꯈꯠꯂꯛꯏ ꯌꯦꯡꯉꯨꯀꯣ꯫ ꯑꯩꯈꯣꯏꯅ ꯍꯧꯔꯗꯤ ꯁꯨꯃꯥꯏꯅꯒ ꯀꯥꯝꯈꯠꯂꯛꯑꯣꯏꯕ, ꯈꯪꯉꯕ? ꯅꯥꯀꯟ ꯅꯥꯀꯟ ꯆꯤꯡꯉ ꯂꯩꯔꯅꯦꯕꯀꯣ ꯃꯌꯥꯝ꯫ ꯑꯁ, ꯐꯖꯩꯌꯦ, ꯃꯥꯅ ꯍꯧꯕ ꯌꯦꯡꯕ ꯅꯨꯡꯉꯥꯏ꯫ ꯑꯁꯤꯁꯤꯅ ꯑꯅꯤꯁꯨꯕꯒꯤꯅꯤ꯫ ꯌꯦꯡꯉꯨ ꯑꯣꯏꯅ ꯇꯟꯁꯦ ꯀꯌꯥꯝ ꯐꯖꯅ ꯑꯅꯤ ꯂꯣꯜꯂꯒꯅꯦꯕ ꯇꯧꯔꯤꯁꯦ꯫ ꯃꯥꯅ ꯑꯅꯤ ꯂꯣꯜꯂꯒ ꯍꯧꯕꯤ ꯁ꯭ꯇꯥꯏꯜꯅꯦꯕ ꯁꯦ ꯃꯌꯥꯝ꯫ ꯇꯟꯒꯤ ꯕꯣꯔꯥ ꯍꯥꯏꯁꯦ ꯃꯌꯥꯝ ꯐꯖꯗ꯭ꯔꯥ? ꯃꯆꯨꯗꯨꯁꯨ ꯐꯖꯩꯍꯦ ꯃꯌꯥꯝ꯫ ꯃꯌꯥꯝ, ꯃꯇꯥꯡ ꯑꯁꯤꯒ ꯑꯩꯒꯤ ꯚꯤꯗꯤꯑꯣꯁꯦ ꯂꯣꯏꯁꯤꯟꯖꯔꯒꯦ ꯃꯌꯥꯝ꯫ ꯕꯥꯏ ꯕꯥꯏ, ꯇꯥꯇꯥ, ꯒꯨꯗ ꯅꯥꯏꯠ꯫